ꯑꯍꯥꯟꯕꯃꯛꯇꯗ ꯄꯨꯀꯩ ꯂꯪꯒꯩ ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯤ꯫ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯁꯕꯁꯀ꯭ꯔꯥꯏꯕ ꯇꯧꯁꯤꯟꯕꯤꯔꯝꯃꯨ, ꯂꯥꯏꯛ ꯑꯃꯃꯝꯁꯨ ꯅꯝꯕꯤꯔꯝꯃꯨ꯫ ꯆꯦꯅꯦꯜ ꯑꯁꯤꯕꯨ ꯂꯦꯞꯇꯅ ꯁꯄꯣꯔꯠ ꯇꯧꯕꯤꯌꯨ꯫ ꯂꯦꯞꯇꯅ ꯁꯄꯣꯔꯠ ꯇꯧꯕꯤꯔꯤꯕꯁꯤꯡꯕꯨ ꯍꯥꯏꯅꯤꯡꯉꯥꯏ ꯂꯩꯇꯅ ꯊꯥꯒꯠꯆꯔꯤ꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯉꯁꯤꯗꯤ ꯅꯣꯡꯃꯥꯏꯖꯤꯡꯅꯤꯅ ꯆꯥꯛ ꯈꯔ ꯊꯦꯡꯂꯞ ꯊꯣꯡꯕ ꯌꯥꯏ ꯍꯥꯏꯗꯨꯅ ꯅꯨꯡꯁꯤꯔꯩꯅ ꯃꯥꯒꯤ ꯃꯄꯨꯔꯣꯏꯕ ꯁꯨꯙꯤꯔꯒ ꯁꯣꯐꯥ ꯀꯥꯗ ꯆꯥ ꯊꯛꯃꯤꯟꯅꯗꯨꯅ ꯋꯥꯔꯤ ꯁꯥꯗꯨꯅ ꯂꯩꯔꯤ꯫ ꯇꯦꯕꯜ ꯃꯊꯛꯇꯒꯤ ꯑꯦꯜꯕꯝ ꯑꯃꯗꯒꯤ ꯅꯨꯄꯤ ꯑꯃꯒꯤ ꯐꯣꯇꯣ ꯑꯃ ꯅꯥꯟꯊꯔꯛꯇꯨꯅ ꯇꯥꯕꯗꯨ ꯎꯕꯗ ꯅꯨꯡꯁꯤꯔꯩꯅ ꯀꯅꯥꯒꯤ ꯐꯣꯇꯣꯅꯣ ꯍꯥꯏꯗꯨꯅ ꯂꯧꯈꯠꯇꯨꯅ ꯌꯦꯡꯉꯤ꯫ ꯁꯨꯙꯤꯔꯅ ꯃꯆꯦꯒꯤ ꯃꯆꯥꯅꯨꯄꯤꯅꯤ, ꯈꯥꯡꯉꯣꯊꯛꯇ ꯂꯩꯈꯤꯗ꯭ꯔꯕꯅꯤ ꯍꯥꯏꯅ ꯄꯥꯎꯈꯨꯝ ꯄꯤꯔꯛꯂꯝꯃꯤ꯫ ꯃꯇꯥꯡ ꯑꯗꯨꯗ ꯅꯨꯡꯁꯤꯔꯩꯅ ꯀꯔꯝꯅ ꯂꯩꯈꯤꯗꯕꯅꯣ ꯍꯥꯏꯕꯗꯨ ꯋꯥꯔꯤꯗꯨ ꯇꯥꯅꯤꯡꯏ ꯍꯥꯏꯅ ꯍꯪꯂꯛꯂꯝꯃꯤ꯫ ꯁꯨꯙꯤꯔꯅ, "ꯇꯥꯎ, ꯋꯥꯔꯤ ꯑꯗꯨ ꯑꯩ ꯂꯤꯔꯛꯀꯦ꯫" ꯑꯁꯤ ꯍꯥꯏꯔꯗꯨꯅ ꯋꯥꯔꯤ ꯂꯤꯕ ꯍꯧꯔꯛꯂꯝꯃꯤ꯫ ꯗꯦꯕꯥꯟ ꯀꯧꯕ ꯃꯣꯔꯦꯒꯤ ꯃꯩꯇꯩ ꯈꯨꯜ ꯑꯃꯗꯒꯤ ꯄꯥꯈꯪ ꯃꯆꯥ ꯑꯃ ꯄ꯭ꯔꯥꯏꯚꯦꯠ ꯁ꯭ꯀꯨꯜ ꯑꯃꯗ ꯑꯣꯖꯥ ꯑꯃ ꯑꯣꯏꯖꯔꯝꯃꯤ꯫ ꯃꯍꯥꯛꯀꯤ ꯃꯃꯥ ꯃꯄꯥ ꯂꯩꯇ꯭ꯔꯦ, ꯃꯈꯨꯔꯥ ꯑꯃꯅ ꯌꯣꯛꯆꯕꯅꯤ꯫ ꯃꯔꯝ ꯑꯁꯤꯅ ꯃꯍꯥꯛꯅ ꯗꯁꯨꯕꯨ ꯄꯨꯟꯁꯤꯒꯤ ꯑꯣꯏꯅ ꯅꯨꯡꯁꯤꯖꯔꯕꯁꯨ, ꯗꯁꯨꯗꯤ ꯏꯅꯥꯛ ꯀꯩꯔꯥꯛ ꯈꯨꯟꯕ ꯏꯃꯨꯡꯗ ꯄꯣꯛꯄꯅꯤꯅ, ꯗꯦꯕꯥꯟꯅ ꯊꯃꯣꯏ ꯊꯛꯇ ꯊꯣꯛꯄ ꯊꯥꯖ ꯂꯥꯝꯂꯦ ꯈꯟꯕꯒꯨꯝ ꯑꯁꯥ ꯇꯧꯖꯔꯕꯁꯨ, ꯃꯄꯨꯡ ꯑꯣꯏꯅ ꯉꯝꯂꯣꯏ ꯍꯥꯏꯕꯁꯤ ꯃꯍꯥꯛꯅ ꯈꯟꯖꯔꯛꯂꯝꯃꯤ꯫ ꯃꯇꯥꯡ ꯑꯁꯤꯗ ꯗꯁꯨꯅ ꯗꯦꯕꯥꯟꯗ ꯍꯥꯏꯔꯛꯂꯝꯃꯤ, "ꯅꯨꯄꯥ ꯌꯥꯝꯅ ꯊꯣꯛꯇꯦ ꯅꯪ꯫ ꯂꯥꯏꯔꯤꯛ ꯍꯩꯔꯕꯁꯨꯅꯦ, ꯂꯥꯏꯁꯨ ꯈꯪꯗꯦ꯫ ꯑꯁꯨꯛ ꯆꯥꯎꯈꯠꯂꯕ ꯃꯇꯝꯁꯤꯗ ꯂꯥꯏꯔ ꯏꯅꯥꯛ ꯈꯨꯟꯕ, ꯖꯥꯠ ꯕꯤꯖꯥꯠ ꯀꯔꯤꯒꯤ ꯊꯤꯗꯧꯔꯤꯕꯅꯣ? ꯑꯁꯤꯗ ꯀꯔꯤꯒꯤ ꯋꯥꯈꯜ ꯊꯥꯗꯣꯛꯀꯗꯧꯔꯤꯕꯅꯣ, ꯍꯟꯊꯒꯗꯧꯔꯤꯕꯅꯣ? ꯄ꯭ꯔꯤꯊꯤꯕꯤꯁꯤꯗꯅꯦ, ꯃꯤꯄꯨꯝ ꯈꯨꯗꯤꯡꯃꯛ ꯁꯥꯟꯇꯤ ꯂꯣꯏꯅ ꯄꯥꯝꯅꯔꯕꯅꯤ꯫ ꯃꯁꯤꯗ ꯀꯩꯗꯧꯕꯒꯤ ꯑꯩꯈꯣꯏꯅ ꯀꯥ ꯍꯦꯟꯅ ꯈꯟꯖꯟꯗꯧꯔꯤꯒꯦ? ꯗ ꯋꯥꯔꯜ ꯑꯦꯁ ꯋꯥꯟ ꯍꯥꯏꯕꯗꯣ ꯑꯣꯏꯔꯕꯅꯤ꯫ ꯃꯁꯤꯗ ꯅꯪꯅ ꯀꯥ ꯍꯦꯟꯅ ꯈꯟꯖꯅꯤꯡꯉꯥꯏ ꯀꯔꯤꯁꯨ ꯂꯩꯇꯦ꯫" ꯃꯁꯤꯗꯅꯦ, ꯅꯪꯅ ꯅꯣꯡꯅꯥꯡꯂꯤꯕꯗꯣ ꯀꯥꯟꯅꯗ꯭ꯔꯕꯅꯤ꯫ ꯑꯗꯨꯅ ꯅꯪ ꯅꯨꯄꯥ ꯊꯣꯛꯑꯣ ꯍꯥꯏꯕ꯫ ꯑꯩꯕꯨꯅꯦ, ꯄꯨꯗꯨꯅ ꯆꯠꯂꯨ꯫" ꯑꯁꯤ ꯍꯥꯏꯗꯨꯅ ꯗꯁꯨꯅ ꯗꯦꯕꯥꯟꯗ ꯌꯥꯝꯅ ꯀꯟꯅ ꯇꯛꯁꯤꯜꯂꯛꯂꯝꯃꯤ꯫ ꯑꯃꯔꯣꯝꯗ ꯗꯦꯕꯥꯟꯅ ꯗꯁꯨꯒꯤ ꯃꯃꯥ ꯃꯄꯥꯅ ꯃꯍꯥꯛꯄꯨ ꯁꯨꯡꯄꯥꯝ ꯄꯥꯝꯗꯦ ꯍꯥꯏꯕꯁꯤ ꯈꯪꯈ꯭ꯔꯕꯅꯤ꯫ ꯑꯗꯨꯃꯛꯁꯨ ꯗꯁꯨꯒꯤ ꯃꯃꯥ ꯑꯗꯨꯅ ꯃꯉꯣꯟꯗ ꯗꯁꯨꯒ ꯑꯃꯨꯛ ꯍꯟꯅ ꯎꯅꯗꯅꯕꯁꯨ ꯆꯩꯈ꯭ꯔꯕꯅꯤ꯫ ꯃꯔꯝ ꯑꯁꯤꯗꯒꯤ ꯗꯁꯨꯕꯨ ꯃꯃꯥ ꯃꯄꯥꯒꯤ ꯌꯥꯊꯪ ꯏꯜꯍꯟꯅꯤꯡꯏ꯫ ꯍꯧꯖꯤꯛ ꯃꯍꯥꯛꯅ ꯗꯁꯨꯕꯨ ꯄꯨꯁꯤꯜꯂꯨꯔꯕꯁꯨ, ꯃꯍꯥꯛꯅ ꯗꯁꯨꯕꯨ ꯊꯥꯛꯄ ꯉꯝꯂꯣꯏꯗꯧꯔꯤꯕꯅꯤ꯫ ꯃꯁꯥꯒꯤ ꯆꯥꯅꯕ ꯐꯥꯎꯕ ꯃꯈꯨꯔꯥ ꯑꯃꯗꯤ ꯃꯅꯦꯅ ꯊꯥꯛꯄꯤꯔꯤꯕꯅꯤ꯫ ꯃꯍꯥꯛ ꯍꯧꯖꯤꯛ ꯀꯔꯤ ꯊꯕꯛ ꯇꯧꯗꯨꯅ ꯁꯦꯜ ꯇꯥꯟꯒꯗꯒꯦ? ꯄ꯭ꯔꯥꯏꯚꯦꯠ ꯁ꯭ꯀꯨꯜꯒꯤ ꯁꯦꯂꯔꯤ ꯑꯁꯤꯅꯗꯤ ꯒꯥꯔꯤꯒꯤ ꯊꯥꯎ ꯐꯥꯎꯕ ꯍꯥꯟꯕ ꯀꯣꯟꯅꯗꯦ ꯍꯥꯏꯕꯗ ꯍꯥꯏꯃꯟꯕ ꯊꯣꯛꯇ꯭ꯔꯕꯅꯤ꯫ ꯍꯩꯀ꯭ꯔꯨ ꯃꯅꯥꯗ ꯌꯣꯝꯕ ꯇꯣꯂꯣꯞꯅꯤ ꯍꯥꯏꯕꯗꯨꯅꯤ꯫ ꯗꯦꯕꯥꯟꯅ ꯗꯁꯨꯒꯤ ꯄꯥꯎꯈꯨꯝ ꯄꯤꯗ ꯑꯁꯨꯃꯛ ꯃꯥꯒꯤ ꯋꯥꯈꯜ ꯑꯗꯨꯅ ꯃꯪꯂꯨꯅ ꯂꯩꯕ ꯃꯍꯥꯛꯀꯤ ꯃꯣꯠ ꯈꯔ ꯐꯣꯡꯗꯣꯛꯂꯛꯄ ꯑꯗꯨꯗ ꯗꯁꯨꯁꯨ ꯀꯞꯂꯛꯂꯝꯃꯤ꯫ "ꯑꯩꯅ ꯅꯪꯕꯨꯗꯤ ꯑꯁꯨꯛ ꯅꯨꯡꯁꯤꯖꯔꯒ ꯅꯪꯅꯗꯤ ꯑꯩꯕꯨ ꯀꯔꯤꯁꯨ ꯅꯨꯡꯁꯤꯕꯤꯔꯝꯗ꯭ꯔꯦ꯫ ꯑꯩꯒꯤ ꯃꯪꯂꯥꯟꯒꯤ ꯐꯨꯔꯥ ꯅꯤꯡꯈꯥꯏꯔꯦ꯫" ꯑꯁꯤ ꯍꯥꯏꯗꯨꯅ ꯀꯞ ꯀꯞꯇꯨꯅ ꯄꯤꯔꯥꯡ ꯂꯦꯞꯇꯅ ꯁꯤꯟꯊꯔꯤ꯫ ꯃꯈꯥ ꯇꯥꯅ ꯑꯃꯨꯛꯀ, "ꯑꯩꯍꯥꯛ ꯄꯨꯟꯁꯤꯒꯤ ꯑꯣꯏꯅ ꯅꯪꯕꯨ ꯎꯅꯗꯅꯕ, ꯅꯪꯕꯨ ꯎꯗꯅꯕ ꯁꯪꯁꯥꯔꯁꯤꯗꯒꯤ ꯕꯤꯗꯥꯏ ꯂꯧꯈ꯭ꯔꯒ ꯂꯣꯏꯔꯦ꯫" ꯑꯁꯤ ꯍꯥꯏꯔꯝꯂꯒ ꯃꯣꯔꯦꯒꯤ ꯆꯤꯡꯗꯨꯝ ꯑꯗꯨꯒꯤ ꯎꯆꯥꯟ ꯄꯥꯝꯕꯤ ꯀꯌꯥꯒꯤ ꯃꯔꯛꯇ ꯃꯈꯣꯡ ꯌꯥꯡꯅ ꯆꯦꯟꯈ꯭ꯔꯦ꯫ ꯗꯦꯕꯥꯟꯁꯨ ꯉꯥꯏꯍꯥꯛ ꯃꯨꯔꯇꯤꯒꯨꯝ ꯆꯨꯝꯗ꯭ꯔꯤꯡ ꯂꯦꯞꯇꯨꯅ ꯂꯩꯔꯝꯕꯗꯒꯤ, "ꯗꯁꯨ! ꯗꯁꯨ!" ꯑꯁꯤ ꯍꯥꯏꯗꯨꯅ ꯀꯟꯅ ꯀꯧꯗꯨꯅ ꯇꯥꯟꯅꯈ꯭ꯔꯦ꯫ ꯗꯁꯨꯅ, "ꯅꯪ ꯑꯩꯕꯨ ꯇꯥꯟꯅꯔꯛꯀꯅꯨ, ꯅꯪ ꯑꯩꯕꯨ ꯑꯃꯨꯛ ꯍꯟꯅ ꯇꯥꯟꯅꯔꯛꯀꯅꯨ" ꯍꯥꯏꯗꯨꯅ ꯂꯥꯎ ꯈꯣꯡꯕ ꯍꯧꯔꯛꯂꯝꯃꯤ꯫ ꯅꯨꯄꯥ ꯑꯣꯏꯕꯅ ꯈꯣꯡꯖꯦꯜ ꯈꯔ ꯌꯥꯡꯕꯅ ꯗꯁꯨꯕꯨ ꯇꯥꯟꯅꯗꯨꯅ ꯆꯩꯖꯦꯠ ꯀꯣꯟꯁꯤꯜꯂꯤ꯫ ꯃꯃꯩꯗ ꯗꯦꯕꯥꯅ ꯐꯥꯔꯦ, ꯑꯗꯨꯒ ꯆꯠꯂꯁꯤ ꯍꯥꯏꯗꯨꯅ ꯍꯥꯏꯔꯛꯂꯝꯃꯤ꯫ ꯗꯁꯨꯅꯁꯨ "ꯑꯋꯣꯏꯕꯔꯥ?" ꯍꯥꯏꯗꯨꯅ ꯄꯤꯔꯥꯡꯂꯛꯇꯒꯤ ꯃꯃꯣꯟꯅꯔꯛꯂꯝꯃꯤ꯫ ꯃꯃꯩꯗ ꯑꯅꯤꯗꯨ ꯈꯨꯠꯁꯝꯅꯔꯒ ꯃꯣꯔꯦꯒꯤ ꯍꯣꯇꯦꯜ ꯑꯃꯗ ꯑꯍꯤꯡ ꯂꯦꯛꯈ꯭ꯔꯦ꯫ ꯃꯔꯨꯞ ꯑꯃꯅ ꯗꯦꯕꯥꯟꯒꯤ ꯃꯈꯨꯔꯥꯗ ꯄꯥꯎꯗꯨ ꯇꯝꯂꯨꯔꯦ꯫ ꯃꯇꯨꯡꯗ ꯃꯈꯨꯔꯥꯅ ꯃꯔꯨꯞ ꯑꯗꯨꯗ ꯗꯦꯕꯥꯟ ꯑꯃꯁꯨꯡ ꯗꯁꯨꯕꯨ ꯌꯨꯝꯗ ꯄꯨꯍꯜꯂꯛꯂꯝꯃꯤ꯫ ꯃꯇꯨꯡ ꯇꯥꯔꯛꯄꯗ ꯅꯨꯄꯥ ꯅꯨꯄꯤ ꯑꯅꯤꯒꯤ ꯌꯥꯅꯕ ꯖꯋꯥꯟ ꯑꯗꯨ ꯂꯧꯔꯒ ꯃꯁꯥ ꯃꯁꯥꯅ ꯌꯥꯅꯔꯕꯅꯤꯅ ꯑꯌꯨꯛꯇ ꯅꯨꯄꯤ ꯍꯥꯏꯗꯣꯛꯅꯕ ꯆꯠꯅꯅꯕ ꯍꯥꯏꯗꯨꯅ ꯃꯔꯨꯞ ꯃꯄꯥꯡ ꯑꯍꯨꯝꯒ ꯂꯣꯏꯅꯅ ꯃꯣꯔꯦꯒꯤ ꯆꯤꯡꯗꯣꯡ ꯂꯩꯀꯥꯏꯗ ꯊꯨꯡꯂꯔꯦ꯫ ꯗꯁꯨꯒꯤ ꯃꯄꯥ ꯑꯗꯨ ꯑꯗꯨꯛꯀꯤ ꯃꯇꯤꯛ ꯁꯥꯎꯈ꯭ꯔꯦ꯫ ꯃꯃꯩꯗ ꯅꯨꯄꯤ ꯃꯆꯥ ꯑꯗꯨ ꯌꯨꯝꯗ ꯉꯁꯤ ꯅꯨꯃꯤꯗꯥꯡ ꯋꯥꯏꯔꯝ ꯄꯨꯕꯤꯔꯛꯂꯣ, ꯊꯤꯟꯕꯤꯔꯛꯂꯣ, ꯑꯗꯨꯒ ꯂꯨꯍꯣꯡꯅꯕ ꯅꯨꯃꯤꯠ ꯑꯃ ꯍꯥꯏꯅꯗꯨꯅ ꯇꯞꯅ ꯈꯟꯅꯔꯁꯤ ꯍꯥꯏꯗꯨꯅ ꯋꯥ ꯂꯣꯏꯁꯤꯟꯅꯈ꯭ꯔꯦ꯫ ꯑꯁꯣꯝꯗꯅ ꯗꯁꯨꯅ ꯃꯌꯨꯝꯗ ꯆꯪꯖꯔꯔꯣꯏ ꯍꯥꯏꯅ ꯀꯟꯅ ꯌꯥꯗ꯭ꯔꯦ꯫ ꯃꯇꯝ ꯑꯗꯨꯗ ꯗꯦꯕꯥꯟꯒꯤ ꯃꯈꯨꯔꯥ ꯆꯟꯗ꯭ꯔꯅ, "ꯏꯕꯦꯝꯃ, ꯑꯩꯈꯣꯏꯒꯤ ꯌꯥꯀꯥꯁꯤ ꯑꯃꯨꯛꯇꯗꯤ ꯉꯥꯛꯄꯤꯌꯨ꯫ ꯌꯧꯕꯒ ꯂꯨꯍꯣꯡꯕꯒꯤ ꯋꯥꯐꯝ ꯁꯣꯏꯗꯅ ꯂꯦꯞꯅꯒꯗꯕꯅꯤꯅꯦ ꯅꯪꯕꯣ꯫" ꯑꯁꯤ ꯍꯥꯏꯅ ꯊꯦꯝꯗꯨꯅ ꯀꯟꯅ ꯊꯦꯝ ꯅꯧꯗꯨꯅ ꯍꯣꯠꯅꯕꯗꯒꯤ ꯅꯨꯄꯤ ꯃꯌꯨꯝꯗ ꯗꯁꯨꯕꯨ ꯅꯨꯄꯤ ꯃꯉꯥ ꯇꯔꯨꯛꯀ ꯂꯣꯏꯅꯅ ꯆꯠꯇꯨꯅ ꯊꯤꯜꯂꯛꯂꯝꯃꯤ꯫ ꯃꯆꯥꯒꯤ ꯃꯆꯤꯟ ꯍꯪꯂꯕ ꯃꯇꯨꯡꯗ ꯑꯐꯕ ꯅꯨꯃꯤꯠ ꯑꯃꯗ ꯂꯦꯞꯅꯔꯒ ꯀꯣꯟꯅ ꯂꯨꯍꯣꯡꯂꯁꯤ, ꯑꯩ ꯐꯣꯟꯗ ꯃꯇꯝ ꯑꯗꯨ ꯂꯦꯞꯆꯔꯛꯂꯒꯦ, ꯋꯥꯔꯧꯕꯤꯒꯅꯨ ꯍꯥꯏꯖꯔꯛꯂꯝꯃꯤ꯫ ꯆꯟꯗ꯭ꯔ ꯑꯃꯗꯤ ꯃꯥꯒꯤ ꯈꯣꯡꯕꯨꯅ ꯊꯥꯈ꯭ꯔꯤꯕ ꯅꯨꯄꯤꯁꯤꯡ ꯑꯗꯨ ꯃꯥꯏꯊꯤꯕ ꯃꯇꯧꯒꯨꯝ ꯅꯤꯡꯕ ꯀꯥꯏꯅ ꯍꯜꯂꯛꯂꯦ꯫ ꯗꯦꯕꯥꯟ ꯈꯔꯗꯤ ꯅꯨꯡꯉꯥꯏꯇꯦ, ꯑꯗꯨꯕꯨ ꯈꯠꯅ ꯆꯩꯅ ꯌꯥꯎꯗꯕ ꯃꯑꯣꯡꯗ ꯃꯇꯝ ꯉꯥꯏꯅꯕꯒꯤ ꯐꯤꯕꯝꯗ ꯂꯩꯔꯕꯅ ꯅꯤꯡꯉꯝꯗ ꯅꯤꯡꯉꯝꯗ ꯑꯗꯨꯃꯛ ꯏꯪꯊꯅꯅ ꯂꯩꯔꯝꯃꯤ꯫ ꯑꯃꯔꯣꯝꯗ ꯗꯁꯨꯕꯨ ꯃꯄꯥꯅ ꯑꯇꯣꯞꯄ ꯅꯨꯄꯥ ꯑꯃꯗ ꯁꯤꯟꯅꯈ꯭ꯔꯒꯗ꯭ꯔꯥ ꯍꯥꯏꯕꯒꯤ ꯆꯤꯡꯅꯕꯁꯨ ꯂꯩꯔꯛꯂꯝꯃꯤ꯫ ꯃꯇꯝꯗꯤ ꯑꯁꯨꯝ ꯍꯧꯈꯤꯕꯅ ꯊꯥ ꯑꯃ ꯍꯦꯟꯖꯤꯜꯂꯛꯂ ꯐꯥꯎꯕ ꯅꯨꯄꯤ ꯃꯌꯨꯝꯗꯒꯤ ꯄꯥꯎ ꯑꯃꯠꯇ ꯇꯥꯔꯛꯇ꯭ꯔꯕꯗ ꯗꯦꯕꯥꯅ ꯃꯈꯨꯔꯥ ꯑꯗꯨꯗ ꯋꯥ ꯑꯃꯗꯤ ꯍꯥꯏꯅꯤꯡꯂꯝꯃꯤ꯫ ꯑꯗꯨꯕꯨ ꯃꯈꯨꯔꯥ ꯑꯗꯨꯅꯁꯨ ꯇꯨꯃꯤꯟꯅ ꯂꯩꯁꯤꯟꯈ꯭ꯔꯦ꯫ ꯎꯄꯥꯏ ꯂꯩꯇ꯭ꯔꯕ ꯗꯦꯕꯥꯟꯕꯨ ꯃꯥꯗꯤ ꯄ꯭ꯔꯥꯏꯚꯦꯠ ꯁ꯭ꯀꯨꯜ ꯑꯃꯒꯤ ꯃꯊꯧ ꯅꯤꯡꯊꯤꯅ ꯇꯧꯗꯨꯅ ꯑꯃꯗꯤ ꯅꯣꯚꯦꯜꯒꯨꯝꯕ, ꯖꯔꯅꯦꯂꯤꯁꯀꯨꯝꯕ ꯄꯥꯗꯨꯅ ꯗꯁꯨꯕꯨ ꯀꯥꯎꯅꯅꯕ ꯀꯟꯅ ꯍꯣꯠꯅꯔꯛꯂꯝꯃꯤ꯫ ꯗꯁꯨꯗꯨ ꯑꯆꯤꯛꯄ ꯑꯃꯗ ꯀꯞ ꯀꯞꯇꯨꯅ ꯂꯦꯜꯂꯤ꯫ ꯃꯄꯥ ꯃꯃꯥꯅ ꯆꯩꯕ ꯃꯇꯝꯗ ꯄꯤꯔꯥꯡ ꯂꯣꯟꯅ ꯇꯩꯊꯣꯛꯆꯩ꯫ ꯅꯣꯡꯃ ꯗꯤꯂꯤꯞ ꯀꯧꯕ ꯆꯤꯡꯗꯣꯡ ꯂꯩꯀꯥꯏꯗꯒꯤ ꯗꯦꯕꯥꯟꯒꯤ ꯃꯃꯥꯟꯅꯕ ꯑꯃꯅ ꯗꯁꯨꯕꯨ ꯃꯃꯥꯟꯅꯕꯤ ꯈꯔꯒ ꯁꯤꯅꯦꯃꯥ ꯍꯣꯜꯗ ꯊꯥꯔꯛꯎ, ꯑꯗꯨꯒ ꯑꯃꯨꯛ ꯆꯦꯟꯈ꯭ꯔꯁꯤ ꯍꯥꯏꯗꯨꯅ ꯄꯥꯎ ꯇꯝꯂꯛꯂꯝꯃꯤ꯫ ꯄꯥꯎ ꯑꯗꯨ ꯗꯁꯨꯁꯨ ꯃꯀꯣꯛꯀꯤ ꯃꯁꯝꯒ ꯆꯞ ꯌꯨꯡꯗꯨꯅ ꯇꯨ ꯆꯨꯡꯕꯒꯨꯝ ꯍꯔꯥꯎꯈꯤ꯫ ꯉꯁꯤꯗꯤ ꯃꯃꯥꯟꯅꯕꯤꯁꯤꯡꯒ ꯁꯤꯅꯦꯃꯥ ꯍꯣꯜꯗ ꯁꯤꯅꯦꯃꯥ ꯌꯦꯡꯂꯨꯅꯕ ꯊꯣꯔꯛꯂꯝꯃꯤ꯫ ꯈꯪꯍꯧꯗꯅ ꯗꯦꯕꯥꯟꯅ ꯗꯤꯂꯤꯞꯀ ꯉꯥꯏꯗꯨꯅ ꯂꯩꯔꯝꯕꯗꯨ ꯎꯕꯗ ꯃꯤꯠꯁꯅꯥ ꯑꯗꯨ ꯍꯦꯛ ꯄꯤꯔꯥꯡꯅ ꯏꯍꯧꯔꯛꯂꯝꯃꯤ꯫ ꯃꯇꯧ ꯑꯗꯨ ꯈꯪꯂꯕꯤ ꯗꯁꯨꯅ ꯍꯣꯜꯒꯤ ꯃꯇꯥꯏ ꯑꯣꯏꯔꯞꯅ ꯃꯈꯣꯏ ꯑꯅꯤ ꯐꯝꯂꯝꯃꯨ ꯍꯥꯏꯔꯝꯂꯒ ꯆꯪꯈꯤ꯫ ꯃꯈꯣꯏ ꯑꯅꯤꯅ ꯊꯣꯛꯈ꯭ꯔꯕ ꯃꯇꯨꯡꯗ ꯗꯦꯕꯥꯟꯒ ꯊꯦꯡꯅꯗꯨꯅ ꯑꯅꯤꯗꯨ ꯑꯃꯨꯛ ꯅꯧꯅ ꯆꯦꯟꯈ꯭ꯔꯦ꯫ ꯄꯥꯎ ꯑꯗꯨ ꯈꯨꯗꯛꯇ ꯗꯦꯕꯥꯟꯒꯤ ꯃꯈꯨꯔꯥ ꯆꯟꯗ꯭ꯔꯅ ꯇꯥꯈ꯭ꯔꯦ꯫ ꯅꯨꯃꯤꯗꯥꯡ ꯑꯗꯨꯗ ꯈꯨꯗꯛꯇ ꯗꯦꯕꯥꯟꯒꯤ ꯃꯈꯨꯔꯥ ꯖꯣꯏꯅ ꯇꯦꯞ ꯑꯃ ꯊꯥꯗꯨꯅ ꯕꯣꯔ ꯀꯩꯅꯥ ꯑꯅꯤꯗꯨ ꯂꯧꯈꯠꯂꯨꯔꯦ꯫ ꯅꯣꯡꯉꯥꯟꯕꯒ ꯅꯨꯄꯤ ꯃꯌꯨꯝꯗ ꯄꯥꯎ ꯑꯃꯨꯛ ꯍꯜꯂꯨꯔꯦ꯫ "ꯐꯔꯦ, ꯂꯨꯍꯣꯡꯅꯕ ꯇꯧꯔꯁꯤ꯫ ꯉꯁꯤ ꯅꯨꯃꯤꯗꯥꯡꯋꯥꯏ ꯑꯗꯨꯗ ꯅꯨꯄꯤ ꯃꯆꯥ ꯑꯗꯨ ꯑꯃꯨꯛꯇꯗꯤ ꯊꯤꯟꯕꯤꯔꯛꯂꯣ"꯫ ꯑꯁꯤ ꯍꯥꯏꯗꯨꯅ ꯗꯁꯨꯒꯤ ꯃꯃꯥ ꯃꯄꯥꯅ ꯍꯥꯏꯔꯛꯂꯝꯃꯤ꯫ ꯃꯄꯥꯒꯤ ꯃꯇꯧ ꯑꯗꯨ ꯗꯁꯨꯅ ꯃꯌꯨꯝ ꯑꯗꯨꯗ ꯑꯃꯨꯛ ꯆꯪꯅꯤꯡꯂꯝꯗꯦ꯫ ꯄꯥꯈꯪ ꯂꯩꯁꯥꯕꯤ ꯑꯅꯤ ꯑꯗꯨꯅ ꯈꯟꯅꯕ ꯌꯥꯕ ꯈꯟꯅꯔꯕ ꯃꯇꯨꯡꯗ ꯄꯥꯝꯕꯩ ꯑꯃ ꯂꯩꯔꯔꯣꯏ, ꯃꯔꯝ ꯑꯁꯤꯅ ꯂꯧ ꯍꯤꯗꯥꯛ ꯁꯤꯖꯤꯟꯅꯗꯨꯅ ꯃꯈꯣꯏ ꯑꯅꯤ ꯁꯤꯃꯤꯟꯅꯔꯁꯤ ꯍꯥꯏꯅ ꯐꯥꯎꯕ ꯈꯟꯅꯔꯝꯃꯤ꯫ ꯃꯇꯧ ꯑꯗꯨꯗ ꯑꯅꯤꯗꯨꯒꯤ ꯇꯦꯟꯁꯟ ꯑꯗꯨꯛꯀꯤ ꯃꯇꯤꯛ ꯋꯥꯡꯈ꯭ꯔꯦ꯫ ꯃꯗꯨꯗꯒꯤ ꯃꯈꯣꯏ ꯑꯅꯤ ꯑꯃꯨꯛ ꯍꯟꯅ ꯐꯥꯗꯣꯛꯅꯔꯕꯗꯤ ꯗꯁꯨꯕꯨꯁꯨ ꯗꯤꯜꯂꯤꯗ ꯂꯩꯔꯤꯕ ꯃꯕꯨꯡꯒꯤ ꯃꯅꯥꯛꯇ ꯁꯣꯏꯗꯅ ꯐꯤꯚꯝ ꯑꯃꯗ ꯊꯝꯂꯒꯅꯤ ꯍꯥꯏꯕꯁꯤ ꯈꯪꯂꯝꯃꯤ꯫ ꯃꯗꯨ ꯗꯁꯨꯅ ꯆꯠꯄ ꯁꯨꯡꯉꯝ ꯉꯝꯂꯣꯏ ꯍꯥꯏꯕꯁꯤ ꯗꯁꯨꯒꯤ ꯋꯥꯈꯜꯅꯤ꯫ ꯄꯨꯝꯅꯃꯛ ꯀꯨꯞꯅ ꯈꯟꯅꯔꯕꯗ ꯃꯈꯣꯏ ꯑꯅꯤ ꯁꯣꯏꯗꯅ ꯀꯥꯏꯅꯍꯟꯒꯅꯤ꯫ ꯃꯔꯝ ꯑꯁꯤꯅ ꯃꯈꯣꯏ ꯑꯅꯤꯅ ꯍꯥꯏꯅꯔꯝꯃꯤ, "ꯍꯌꯦꯡꯃꯨꯛꯀꯤ ꯃꯄꯣꯛꯇ ꯊꯨꯡꯅꯕ ꯍꯥꯏꯕꯗꯨꯅꯤ꯫ ꯍꯟꯗꯛꯀꯤ ꯃꯄꯣꯛ ꯑꯁꯤꯗꯗꯤ ꯊꯨꯡꯅꯔꯅꯨ ꯍꯥꯏꯅ ꯇꯝꯂꯝꯂ ꯃꯥꯜꯂꯦ" ꯍꯥꯏꯗꯨꯅ ꯂꯧ ꯍꯤꯗꯥꯛ ꯑꯗꯨ ꯑꯅꯤꯃꯛꯅ ꯒ꯭ꯂꯥꯁ ꯑꯃꯃꯝꯗ ꯍꯩꯗꯨꯅ ꯊꯛꯆꯤꯟꯈ꯭ꯔꯦ꯫ ꯀꯥ ꯑꯗꯨꯗ ꯀ꯭ꯔꯣꯛ ꯀ꯭ꯔꯣꯛ ꯂꯥꯎꯕ ꯈꯣꯟꯖꯦꯜ ꯑꯃ ꯇꯥꯕꯗꯒꯤ ꯃꯈꯨꯔꯥ ꯑꯗꯨꯒ ꯃꯟꯗꯣꯜ ꯑꯗꯨꯒꯅ ꯀꯥ ꯑꯗꯨꯗ ꯆꯦꯟꯁꯤꯜꯂꯨꯕꯗꯗꯤ ꯗꯦꯕꯥꯟꯒꯤ ꯃꯕꯨꯛ ꯊꯛꯇ ꯗꯁꯨꯅ ꯎꯞꯁꯤꯟꯗꯨꯅ ꯃꯣꯟꯈꯥꯡꯅꯅ ꯒ꯭ꯌꯥꯟ ꯃꯥꯡꯗꯨꯅ ꯑꯅꯤꯃꯛ ꯂꯩꯔꯝꯂꯦ꯫ ꯑꯗꯨꯒ ꯅꯥꯀꯜ ꯑꯃꯗꯅ ꯊꯛꯈ꯭ꯔꯕ ꯇꯤꯜ ꯍꯤꯗꯥꯛ ꯂꯤꯛꯂꯤ ꯑꯍꯥꯡꯕ ꯑꯃ ꯈꯔ ꯍꯩꯗꯣꯛꯇꯨꯅ ꯂꯩꯔꯝꯂꯦ꯫ ꯃꯈꯨꯔꯥ ꯑꯃꯗꯤ ꯃꯟꯗꯣꯜꯅ ꯊꯨꯅꯃꯛ ꯚꯦꯟ ꯑꯃ ꯋꯥꯏꯗꯨꯅ ꯑꯅꯤ ꯑꯗꯨ ꯍꯥꯞꯀꯠꯇꯨꯅ ꯍꯣꯁꯄꯤꯇꯥꯜ ꯇꯥꯟꯅ ꯄꯨꯈ꯭ꯔꯦ꯫ ꯗꯁꯨꯒꯤ ꯃꯃꯥ ꯃꯄꯥꯁꯨ ꯄꯥꯎ ꯑꯗꯨ ꯄꯤꯈ꯭ꯔꯦ꯫ ꯍꯣꯁꯄꯤꯇꯥꯜ ꯑꯗꯨꯗ ꯃꯈꯣꯏꯒꯤ ꯃꯔꯨꯞ ꯃꯄꯥꯡ ꯑꯃꯗꯤ ꯃꯔꯤ ꯃꯇꯥꯅ ꯊꯟꯈ꯭ꯔꯦ꯫ ꯃꯃꯩꯗ ꯗꯣꯛꯇꯔꯅ ꯅꯨꯄꯥ ꯑꯗꯨꯗꯤ ꯈꯔ ꯊꯦꯡꯈ꯭ꯔꯦ ꯍꯥꯏꯅ ꯍꯥꯏꯔꯛꯂꯝꯃꯤ꯫ ꯑꯗꯨꯒ ꯅꯨꯄꯤ ꯑꯗꯨꯗꯤ ꯍꯤꯡꯕ ꯌꯥꯔꯤ ꯍꯥꯏꯗꯨꯅ ꯑꯣꯄꯔꯦꯁꯟ ꯊꯤꯌꯦꯇꯔꯗꯒꯤ ꯏꯟꯊꯣꯔꯛꯂꯝꯃꯤ꯫ ꯃꯃꯥ ꯃꯄꯥꯅ ꯗꯣꯛꯇꯔ ꯑꯃꯁꯨꯡ ꯅꯨꯄꯤ ꯃꯌꯨꯝꯒꯤ ꯃꯤꯑꯣꯏꯁꯤꯡꯒ ꯋꯥꯔꯤ ꯀꯌꯥ ꯁꯥꯟꯅꯔꯕ ꯃꯇꯨꯡꯗ ꯅꯨꯄꯥ ꯃꯆꯥ ꯑꯗꯨ ꯄꯣꯠꯂꯣꯏꯅꯕ ꯄꯨꯊꯈ꯭ꯔꯦ꯫ ꯅꯨꯄꯤ ꯑꯗꯨ ꯍꯧꯖꯤꯛ ꯃꯥꯒꯤ ꯅꯤꯉꯣꯜ ꯀꯥꯗ ꯍꯤꯞꯇꯨꯅ ꯂꯩꯔꯤ꯫ ꯃꯥꯒꯤ ꯋꯥꯈꯜ ꯑꯇꯤꯌꯥꯗ ꯑꯉꯥꯎꯕꯒꯤ ꯅꯣꯡꯂꯩ ꯁꯤꯜꯂꯛꯈꯤ꯫ ꯑꯃꯗꯤ ꯂꯥꯎꯔꯛꯈꯤ꯫ ꯃꯃꯥ ꯃꯄꯥꯅ ꯇꯨꯝꯈ꯭ꯔꯕ ꯃꯇꯝ ꯑꯗꯨꯗ, ꯑꯍꯤꯡ ꯑꯗꯨꯗ ꯊꯥꯡ ꯁꯣꯔꯤ ꯑꯃ ꯄꯥꯏꯔꯒ ꯗꯦꯕꯥꯟꯒꯤ ꯄꯣꯠꯂꯣꯏꯐꯝ ꯖꯒꯥ ꯑꯗꯨ ꯐꯥꯎꯕ ꯈꯣꯡꯅ ꯀꯞꯂ ꯀꯞꯂꯗꯨꯅ ꯃꯊꯟꯅꯇ ꯂꯥꯛꯈꯤ꯫ ꯃꯁꯤꯒꯤ ꯃꯇꯨꯡꯗ ꯃꯕꯨꯛꯇ ꯊꯥꯡ ꯑꯗꯨꯅ ꯊꯤꯜꯂꯒ ꯁꯣꯔꯤ ꯑꯗꯨ ꯑꯃꯨꯛ ꯍꯟꯅ ꯁꯠꯂꯒ ꯃꯐꯝ ꯑꯗꯨꯗ ꯏꯈꯦꯡ ꯇꯥꯅ ꯇꯥꯗꯨꯅ ꯂꯩꯈ꯭ꯔꯦ꯫ ꯂꯩꯀꯥꯏ ꯃꯤꯌꯥꯝꯅ ꯑꯌꯨꯛꯇ ꯗꯦꯕꯥꯟꯒꯤ ꯃꯣꯡꯐꯝꯗ ꯗꯁꯨꯁꯨ ꯃꯊꯟꯇ ꯊꯥꯡꯅ ꯊꯤꯟꯗꯨꯅ ꯁꯤꯖꯈ꯭ꯔꯦ ꯍꯥꯏꯗꯨꯅ ꯗꯁꯨꯒꯤ ꯃꯃꯥ ꯃꯄꯥꯗ ꯇꯝꯃꯤ꯫ ꯃꯗꯨꯒꯤꯗꯃꯛꯇ ꯃꯔꯤ ꯃꯇꯥ ꯀꯌꯥ ꯑꯃꯗꯤ ꯂꯩꯀꯥꯏ ꯃꯤꯌꯥꯝ ꯑꯃꯗꯤ ꯅꯨꯄꯤ ꯃꯌꯨꯝꯒꯤ ꯃꯤꯌꯥꯝ ꯑꯃ ꯂꯥꯛꯇꯨꯅ ꯀꯞꯅ ꯂꯥꯎꯅꯕꯒ ꯂꯣꯏꯅꯅ ꯃꯣꯡꯐꯝ ꯑꯗꯨꯒꯤ ꯃꯊꯛꯇꯨꯗ ꯗꯁꯨꯁꯨ ꯄꯣꯠꯂꯣꯏꯈ꯭ꯔꯦ꯫ ꯋꯥꯔꯤ ꯑꯁꯤ ꯇꯥꯔꯨꯔꯕ ꯃꯇꯨꯡꯗ ꯅꯨꯡꯁꯤꯔꯩꯅ ꯍꯥꯏꯔꯛꯂꯝꯃꯤ, "ꯕ꯭ꯔꯍ꯭ꯃꯥꯃꯛꯅ ꯄꯣꯛꯉꯝꯗ꯭ꯔꯕ ꯃꯤꯑꯣꯏ ꯃꯄꯣꯛ ꯑꯁꯤꯗ ꯄꯣꯛꯂꯒ ꯄꯨꯟꯁꯤꯒꯤ ꯁꯤꯟꯊꯥ ꯄꯥꯡꯊꯣꯛꯂꯝꯗꯅꯅꯦ, ꯈꯥꯉꯨ ꯊꯛꯇ ꯁꯤꯈꯤꯕ ꯍꯥꯏꯕꯁꯦ ꯙꯔꯃꯁꯨ ꯅꯠꯇꯦꯗ꯫ ꯑꯗꯨꯒ ꯃꯃꯥꯡꯉꯩꯒꯤ ꯁꯇꯤ ꯃꯩ ꯊꯥꯕꯒꯤ ꯃꯇꯧ ꯑꯗꯣ ꯑꯗꯨ ꯐꯥꯎꯕ ꯊꯤꯡꯈ꯭ꯔꯕꯗꯨꯗꯤ, ꯃꯁꯤꯗꯤ ꯃꯃꯥꯡꯉꯩꯒꯤ ꯋꯥꯔꯤꯅꯤꯗꯅ, ꯅꯠꯇ꯭ꯔꯒ ꯀꯗꯥꯖꯤꯠꯅꯤꯗ꯫" ꯁꯨꯙꯤꯔꯅ ꯑꯃꯨꯛ ꯍꯥꯏꯔꯛꯂꯝꯃꯤ, "ꯑꯗꯨ ꯑꯣꯏꯔꯕꯁꯨ ꯅꯨꯄꯥ ꯀꯌꯥ, ꯅꯨꯄꯤ ꯀꯌꯥ ꯅꯤꯡꯕ ꯀꯥꯏꯕꯗꯒꯤ ꯃꯄꯨꯟꯁꯤ ꯆꯨꯞꯄ ꯃꯌꯨꯝ ꯄꯥꯟꯗꯅ ꯂꯩꯕꯁꯨ ꯀꯌꯥ ꯑꯃ ꯌꯥꯎꯔꯤꯕꯅꯤꯗꯣ꯫ ꯑꯗꯨꯒ ꯑꯁꯦꯡꯕ ꯅꯨꯡꯁꯤꯕ ꯍꯥꯏꯕꯁꯦ ꯂꯩꯔꯤ, ꯂꯦꯡꯗ꯭ꯔꯤ ꯍꯥꯏꯕꯁꯦ ꯉꯁꯤꯒꯤ ꯁꯃꯥꯖꯁꯤꯗ ꯑꯗꯨꯃꯛ ꯎꯔꯤꯅꯦ꯫" ꯅꯨꯡꯁꯤꯔꯩꯅ ꯑꯃꯨꯛ ꯃꯈꯥ ꯇꯥꯅ, "ꯂꯩꯔꯝꯕꯗꯤ ꯌꯥꯔꯤꯌꯦ꯫ ꯅꯨꯡꯁꯤꯕꯒꯤꯗꯃꯛꯇꯅꯦ, ꯊꯋꯥꯏ ꯊꯥꯗꯣꯛꯄ ꯍꯥꯏꯕꯁꯤꯗꯤ ꯆꯥꯎꯈꯠꯂꯛꯄꯒꯤ ꯃꯇꯝ ꯑꯁꯤꯗꯗꯤꯅꯦ, ꯇꯧꯅꯔꯛꯇ꯭ꯔꯦꯗ꯫ ꯃꯗꯨ ꯍꯧꯈ꯭ꯔꯕ ꯋꯥꯔꯤ ꯑꯣꯏꯅ ꯇꯧꯅꯔꯦ꯫ ꯃꯤꯑꯣꯏꯅ ꯄꯣꯛꯂꯕꯗꯤ ꯑꯋꯥ ꯑꯅꯥ ꯃꯥꯌꯣꯛꯅꯗꯨꯅ ꯀꯥꯏꯅꯕ ꯊꯨꯡꯅꯕ ꯂꯥꯏꯕꯛꯀꯤꯅꯤ ꯈꯟꯅꯅꯦ, ꯈꯥꯉꯨ ꯊꯛꯇ ꯊꯋꯥꯏ ꯊꯥꯗꯣꯛꯄꯗꯤ ꯇꯧꯐꯝ ꯊꯣꯛꯇꯦꯗ꯫ ꯃꯇꯨꯡꯗ ꯊꯣꯔꯛꯇꯅꯕ ꯆꯦꯛꯁꯤꯟꯕꯤꯅꯕ ꯄꯨꯟꯁꯤꯒꯤ ꯑꯥꯔꯊ ꯂꯩꯍꯟꯕ ꯍꯥꯏꯕꯁꯦ ꯃꯤꯌꯥꯝꯒꯤ ꯑꯄꯥꯝꯕ ꯑꯣꯏꯍꯟꯁꯤ ꯍꯥꯏꯕ ꯅꯨꯄꯥ ꯅꯪꯕꯣ?